ꯀꯨꯀꯤ-ꯖꯣ ꯃꯤꯌꯥꯝꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟ ꯃꯌꯣꯟ ꯉꯁꯤ ꯒꯨꯋꯥꯍꯥꯇꯤꯗ ꯃꯤꯐꯝ ꯑꯃ ꯐꯝꯒꯗꯧꯔꯤ ꯑꯃꯗꯤ ꯏꯟꯗꯤꯌꯥꯒꯤ ꯂꯩꯉꯥꯛꯁꯨꯒꯤ ꯈꯨꯌꯦꯛ ꯄꯤꯅꯗꯨꯅ ꯂꯩꯔꯤꯕ KNO UPFꯅ ꯀꯨꯀꯤ-ꯖꯣ ꯃꯤꯌꯥꯝꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟ ꯃꯅꯤꯄꯨꯔ ꯊꯨꯒꯥꯏꯗꯨꯅ ꯂꯦꯖꯤꯁꯂꯦꯆꯔ ꯌꯥꯎꯕ ꯌꯨꯅꯤꯌꯟ ꯇꯦꯔꯤꯇꯣꯔꯤ ꯗꯤꯃꯥꯟ ꯉꯁꯤ ꯐꯝꯒꯗꯕ ꯃꯤꯐꯝ ꯑꯁꯤꯅ ꯂꯧꯕ ꯋꯥꯔꯦꯞ ꯑꯅꯧꯕ ꯃꯌꯣꯟ ꯂꯥꯛꯂꯕ ꯌꯥꯅ ꯂꯩꯔꯦ ꯍꯥꯏꯕꯒꯤ ꯄꯥꯎ ꯑꯃꯒꯤ ꯁꯣꯔꯁꯇꯒꯤ ꯄꯤꯔꯦ꯫ ꯑꯣꯖꯥ, ꯃꯁꯤ ꯀꯗꯥꯏ ꯐꯥꯎꯕ ꯊꯥꯖꯕ ꯌꯥꯕ ꯋꯥꯐꯝ ꯑꯣꯏꯒꯗꯧꯔꯤꯕꯅꯣ? ꯉꯁꯤ ꯒꯨꯋꯥꯍꯥꯇꯤꯗ ꯐꯝꯒꯗꯧꯔꯤꯕ ꯑꯩꯈꯣꯏꯒꯤ ꯀꯨꯀꯤ-ꯖꯣ ꯃꯤꯌꯥꯝꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯒꯤ ꯃꯌꯣꯟ ꯉꯁꯤ ꯒꯨꯋꯥꯍꯥꯇꯤꯗ ꯃꯤꯐꯝ ꯑꯁꯤ ꯐꯝꯒꯗꯧꯔꯤ꯫ ꯃꯁꯤꯗ ꯍꯥꯏꯔꯛꯂꯤꯕ ꯃꯇꯥꯡ ꯑꯁꯤꯗ ꯑꯣꯖꯥ, ꯀꯗꯥꯏ ꯐꯥꯎꯕ ꯊꯥꯖꯕ ꯌꯥꯕꯒꯦ ꯑꯃꯗꯤ ꯃꯈꯣꯏꯒꯤ ꯁꯨ ꯄꯤꯅꯗꯨꯅ ꯈꯨꯌꯦꯛ ꯄꯤꯅꯔꯒ ꯂꯩꯔꯤꯕ KNO ꯑꯃꯗꯤ UPFꯀꯤ ꯀꯥꯡꯕꯨꯁꯤꯡꯒꯁꯨ ꯑꯩꯈꯣꯏ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟ ꯑꯁꯤꯗ ꯊꯨꯒꯥꯏꯗꯨꯅ ꯂꯦꯖꯤꯁꯂꯦꯆꯔ ꯌꯥꯎꯕ ꯌꯨꯅꯤꯌꯟ ꯇꯦꯔꯤꯇꯣꯔꯤ ꯗꯤꯃꯥꯟ ꯑꯁꯤ ꯉꯁꯤ ꯐꯝꯒꯗꯧꯕ ꯃꯤꯐꯝ ꯑꯁꯤꯅ ꯂꯦꯞꯀꯗꯧꯔꯤ ꯍꯥꯏꯕꯒꯤ ꯄꯥꯎ ꯑꯃ ꯑꯩꯈꯣꯏꯒꯤ ꯍꯦꯗꯂꯥꯏꯟꯁꯇꯁꯨ ꯌꯥꯎꯔꯤ꯫ ꯑꯣꯖꯥ, ꯃꯁꯤ ꯀꯗꯥꯏ ꯐꯥꯎꯕ ꯊꯥꯖꯕ ꯌꯥꯕ ꯋꯥꯐꯝ ꯑꯣꯏꯒꯗꯕꯅꯣ? ꯑꯍꯥꯟꯕꯗ ꯀꯔꯤ ꯃꯣꯠ ꯊꯝꯕꯤꯅꯤꯡꯉꯤ, ꯑꯣꯖꯥ? ꯑꯩ ꯊꯝꯖꯒꯦ꯫ ꯑꯩ ꯅꯣꯔꯊ ꯏꯁ ꯋꯤꯡꯗꯣ ꯇꯥꯕꯤꯔꯤꯕ ꯃꯌꯥꯝ ꯄꯨꯝꯅꯃꯛꯄꯨ ꯀꯣꯛ ꯅꯣꯟꯖꯔꯤ꯫ ꯑꯩꯈꯣꯏꯒꯤ ꯌꯥꯝꯅ ꯅꯩꯅꯤꯡꯉꯥꯏ ꯑꯣꯏꯕꯅꯤ꯫ ꯍꯧꯖꯤꯛ ꯍꯧꯖꯤꯛ ꯑꯩꯈꯣꯏꯒꯤ ꯃꯅꯤꯄꯨꯔꯗ PR ꯂꯩꯉꯥꯛ ꯁꯥꯁꯟ ꯂꯩꯔꯤꯕꯅꯤꯀꯣ, ꯁꯥꯁꯟ ꯇꯧꯔꯤꯕꯅꯤ꯫ PR ꯂꯩꯉꯥꯛꯁꯤ ꯍꯟꯗꯛꯀꯤ ꯑꯩꯈꯣꯏꯒꯤ ꯐꯦꯕ꯭ꯔꯨꯋꯥꯔꯤ 13ꯗ ꯂꯣꯏꯔꯒꯅꯤ꯫ ꯑꯗꯨ ꯃꯊꯪꯗ ꯄꯥꯔꯂꯥꯃꯦꯟꯠ ꯐꯝꯃꯒ ꯁꯥꯡꯊꯣꯛꯄ ꯁꯥꯡꯗꯣꯛꯇꯕ ꯍꯥꯏꯕꯗꯨ ꯂꯥꯛꯇꯣꯔꯤꯕꯅꯤꯀꯣ꯫ ꯑꯗꯨꯕꯨ ꯁꯤꯒꯤ ꯃꯃꯥꯡꯁꯤꯗ ꯑꯩꯈꯣꯏꯒꯤ ꯄꯣꯄꯨꯂꯔ ꯒꯚꯔꯟꯃꯦꯟ ꯑꯃ ꯁꯦꯝꯒꯅꯤ ꯍꯥꯏꯕꯒꯤ ꯊꯥꯖꯕꯁꯤ ꯌꯥꯝ ꯅꯛꯅ ꯂꯩꯔꯦꯅ ꯍꯥꯏ꯫ ꯑꯗꯨ ꯃꯔꯤ ꯂꯩꯅꯕ ꯑꯩꯈꯣꯏꯒꯤ BJPꯒꯤ MLAꯁꯤꯡ ꯑꯗꯒꯤ ꯁ꯭ꯄꯤꯀꯔ ꯁꯩꯇꯕ꯭ꯔꯇ ꯃꯁꯥꯃꯛꯅꯁꯨ ꯌꯥꯝ ꯅꯛꯅ ꯑꯩꯈꯣꯏꯒꯤ ꯄꯣꯄꯨꯂꯔ ꯒꯚꯔꯟꯃꯦꯟ ꯃꯅꯤꯄꯨꯔꯗ ꯁꯦꯝꯕ ꯍꯥꯏꯕꯁꯤꯗꯤ ꯌꯥꯝ ꯊꯥꯖꯕ ꯂꯩꯔꯦ ꯍꯥꯏꯅ ꯍꯥꯏꯕꯁꯤꯒꯤ ꯐꯣꯡꯗꯣꯛꯈ꯭ꯔꯦꯕꯀꯣ꯫ ꯁꯤꯃ ꯑꯩꯈꯣꯏꯒꯤ ꯑꯐꯕ ꯈꯣꯡꯊꯥꯡ ꯑꯃꯅꯤ ꯍꯥꯏꯅ ꯑꯩꯈꯣꯏꯒꯤ ꯄꯣꯄꯨꯂꯔ ꯑꯩꯈꯣꯏ ꯒꯚꯔꯟꯃꯦꯟ ꯑꯃ ꯁꯦꯝꯅꯕꯒꯤꯗꯃꯛꯇ ꯑꯩꯈꯣꯏꯒꯤ BJPꯒꯤ ꯃꯅꯨꯡꯗ ꯃꯣꯏꯒꯤ ꯃꯦꯖꯣꯔꯤꯇꯤ ꯑꯣꯏꯗꯅ ꯍꯦꯟꯗꯣꯛꯅ ꯑꯩꯈꯣꯏꯒꯤ MLA ꯃꯁꯤꯡ ꯍꯦꯟꯅ ꯂꯩꯔꯤꯕꯅꯦꯕ꯫ ꯑꯗꯨꯕꯨ ꯉꯁꯤ ꯐꯥꯎꯕꯗ ꯃꯣꯏ ꯃꯁꯦꯟ ꯄꯨꯟꯁꯤꯟꯅꯕ ꯉꯝꯗꯗꯅ, ꯑꯃ ꯑꯗꯒꯤ ꯂꯤꯗꯔ ꯈꯟꯕ ꯉꯝꯗꯗꯅ, ꯄꯣꯄꯨꯂꯔ ꯒꯚꯔꯟꯃꯦꯟ ꯑꯃ ꯍꯥꯏꯕꯗꯨ ꯁꯦꯝꯕ ꯉꯝꯗꯅ ꯂꯩꯕꯅꯦꯕ꯫ ꯑꯁꯤꯃꯛꯁꯨ ꯃꯈꯣꯏꯒꯤ ꯂꯩꯉꯥꯛꯂꯣꯏ ꯑꯣꯏꯔꯕ ꯑꯩꯈꯣꯏꯒꯤ MLAꯁꯤꯡ, ꯑꯩꯈꯣꯏ ꯑꯆꯧꯕ ꯃꯣꯏ ꯃꯔꯥꯜ ꯑꯃꯅꯦꯕ꯫ ꯑꯗꯨꯕꯨ ꯑꯣꯏꯔꯤꯕ ꯐꯤꯕꯝ ꯑꯁꯤꯅ ꯍꯧꯖꯤꯛ ꯑꯩꯈꯣꯏ ꯅꯩꯅꯅꯤꯡꯉꯥꯏ ꯑꯣꯏꯔꯤꯕꯗꯤ ꯃꯅꯤꯄꯨꯔꯗ 2023ꯒꯤ ꯃꯦꯗꯒꯤ ꯍꯧꯔꯒ ꯊꯣꯛꯂꯛꯏꯕ ꯑꯩꯈꯣꯏꯒꯤ ꯏꯔꯥꯡ ꯂꯥꯟ ꯑꯁꯦ ꯀꯔꯤꯅꯣ ꯍꯥꯏꯕꯗꯨꯗꯤ ꯃꯅꯤꯄꯨꯔꯒꯤ ꯂꯩꯉꯥꯛꯁꯤꯡ, ꯃꯅꯤꯄꯨꯔ ꯃꯤꯌꯥꯝ, ꯚꯥꯔꯠ ꯃꯤꯌꯥꯝ ꯑꯃꯁꯨꯡ ꯚꯥꯔꯠ ꯄ꯭ꯔꯖꯥ, ꯚꯥꯔꯠꯀꯤ ꯂꯩꯉꯥꯛ ꯄꯥꯏꯔꯤꯕ ꯂꯣꯏꯅꯃꯛ ꯈꯪꯉꯦꯕ꯫ ꯀꯩꯅꯣ ꯍꯥꯏꯗꯤ, ꯍꯥꯏꯕꯗꯤ ꯃꯅꯤꯄꯨꯔꯒꯤ ꯑꯄꯨꯟꯕ ꯁꯛꯇꯝ ꯊꯨꯒꯥꯏꯒꯦ ꯍꯥꯏꯕꯅꯦꯕ꯫ ꯃꯅꯤꯄꯨꯔ ꯁꯛꯇꯝ ꯊꯨꯒꯥꯏꯒꯦ, ꯑꯗꯨꯀꯥꯟꯗ ꯀꯨꯀꯤꯒꯤ ꯂꯦꯟ ꯍꯥꯏꯔꯤꯗꯣ, ꯁꯦꯄꯔꯦꯠ ꯑꯦꯗꯃꯤꯅꯤꯁꯇ꯭ꯔꯦꯁꯟ ꯐ꯭ꯔꯣꯝ ꯑꯣꯐ ꯌꯨꯅꯤꯌꯟ ꯇꯦꯔꯤꯇꯣꯔꯤ, ꯑꯗꯨ ꯀꯔꯤꯅꯣ, ꯂꯦꯇꯔ ꯌꯥꯎꯕ ꯑꯃ ꯄꯤꯒꯗꯕꯅꯦ ꯍꯥꯏꯕꯁꯤꯅꯦꯕ꯫ ꯑꯗꯨ ꯃꯁꯤꯗ ꯌꯥꯝ ꯂꯥꯟꯕꯅꯦꯕ꯫ ꯌꯥꯝ ꯂꯥꯟꯕꯅꯦ ꯍꯥꯏꯕꯗꯤ ꯃꯅꯤꯄꯨꯔꯒꯤ ꯑꯄꯨꯟꯕ ꯁꯛꯇꯝ ꯊꯨꯒꯥꯏꯒꯦ ꯍꯥꯏꯕꯁꯦ ꯏꯟꯗꯤꯌꯥꯒꯤ ꯑꯄꯨꯟꯕ ꯁꯛꯇꯝ ꯊꯨꯒꯥꯏꯒꯦꯅꯦ ꯍꯥꯏꯔꯛꯄꯅꯦꯕ꯫ ꯃꯁꯤꯃꯛ ꯏꯟꯗꯤꯌꯥꯒꯤ Prime Minister, Union Home Minister, Defence Minister ꯂꯣꯏꯅꯃꯛ ꯑꯩꯈꯣꯏꯒꯤ ꯃꯌꯥꯝꯅ ꯃꯣꯏꯅ ꯀꯔꯤꯒꯤꯅꯣ ꯅꯣꯏꯅ ꯃꯤꯒꯤ ꯃꯅꯤꯄꯨꯔ ꯍꯥꯏꯕ ꯑꯩꯈꯣꯏꯒꯤ ꯚꯥꯔꯠꯇꯒꯤ ꯍꯥꯟꯅ ꯅꯤꯡꯈꯥ ꯇꯝꯗꯨꯅ ꯂꯩꯔꯝꯃꯕ ꯁꯥꯎꯠ ꯑꯦꯁꯤꯌꯥꯗꯀꯣ, ꯑꯗꯨꯒ ꯑꯩꯈꯣꯏꯅ ꯀꯔꯤꯒꯨꯝꯕ ꯏꯟꯗꯤꯌꯥꯒꯤ ꯇꯥꯡꯀꯛ ꯑꯃꯗ ꯃꯅꯤꯄꯨꯔꯗ ꯑꯩꯈꯣꯏ ꯏꯟꯗꯤꯌꯥꯗ ꯃꯔꯖ ꯇꯧꯈꯤꯕꯅꯤ, ꯑꯗꯨꯒ ꯃꯅꯤꯄꯨꯔꯗ ꯀꯔꯤꯒꯤꯗꯃꯛꯇ ꯅꯣꯏꯅ ꯃꯅꯤꯄꯨꯔ ꯊꯨꯒꯥꯏꯗꯣꯔꯤꯕꯅꯣ? ꯑꯗꯨꯁꯨ ꯍꯥꯏꯕꯅꯤ ꯁꯤꯅꯤꯀꯣ꯫ ꯑꯗꯨꯗ ꯌꯥꯝ ꯅꯣꯛꯅꯤꯡꯉꯤꯗꯤ ꯀꯩꯅꯣꯅꯦ, ꯌꯥꯝ ꯅꯣꯛꯅꯤꯡꯉꯤꯗꯤ ꯁꯤꯗ ꯑꯩꯈꯣꯏꯒꯤ separate administration, form of Union Territory, legislature ꯌꯥꯎꯕ ꯄꯤꯒꯗꯕꯅꯤ ꯍꯥꯏꯔꯤꯕ ꯗꯤꯃꯥꯟ ꯇꯧꯈꯤꯗ ꯀꯨꯀꯤ ꯃꯤꯌꯥꯝꯒꯤ ꯃꯍꯨꯠ ꯁꯤꯜꯂꯀꯥꯟꯗ ꯑꯩꯈꯣꯏꯒꯤ ꯍꯧꯖꯤꯛ ꯍꯧꯖꯤꯛ ꯃꯅꯤꯄꯨꯔ ꯑꯩꯈꯣꯏꯒꯤ ꯚꯥꯔꯠ ꯂꯩꯉꯥꯛꯀ ꯑꯩꯈꯣꯏꯒꯤ ꯁꯨ ꯆꯠꯅꯗꯅ ꯂꯩꯔꯤꯕꯀꯣ, ꯁꯁꯄꯦꯟꯁꯟ ꯑꯣꯐ ꯑꯣꯄꯔꯦꯁꯟ ꯑꯁꯤꯒꯤ ꯁꯨ ꯆꯠꯅꯗꯅ ꯂꯩꯔꯤꯕ ꯑꯩꯈꯣꯏꯒꯤ KNO ꯑꯃꯗꯤ ꯑꯩꯈꯣꯏꯒꯤ UPFꯅꯀꯣ, ꯃꯣꯏꯅ ꯃꯃꯥꯡ ꯆꯣꯡꯊꯣꯛꯑꯒ ꯍꯥꯏꯔꯦꯕ꯫ ꯃꯣꯏꯅ ꯗꯤꯃꯥꯟ ꯇꯧꯔꯦꯕ꯫ ꯑꯗꯨꯅ ꯀꯔꯤꯒꯨꯝꯕ ꯑꯅꯧꯕ ꯂꯩꯉꯥꯛꯁꯦ ꯁꯦꯝꯕ ꯃꯇꯝꯗ ꯑꯩꯈꯣꯏꯒꯤ ꯀꯨꯀꯤꯒꯤ ꯑꯩꯈꯣꯏ MLAꯁꯤꯡ ꯃꯌꯥꯝ ꯄꯨꯝꯅꯃꯛꯇꯣ ꯂꯩꯉꯥꯛ ꯑꯗꯨꯗ ꯁꯦꯝꯕ ꯌꯥꯎꯕ ꯌꯥꯔꯣꯏ ꯍꯥꯏꯅ ꯍꯥꯏꯕꯒꯤ ꯂꯩꯔꯤꯑꯕꯀꯣ꯫ ꯑꯗꯨꯅꯗꯤ ꯁꯨ ꯆꯠꯅꯔꯤꯕ, ꯃꯣꯏꯒꯤ ꯚꯥꯔꯠ ꯂꯩꯉꯥꯛ ꯁꯨ ꯆꯠꯅꯔꯤꯕ ꯑꯃꯗ ꯑꯩꯈꯣꯏ ꯃꯅꯤꯄꯨꯔ ꯊꯨꯒꯥꯏꯅꯕ ꯐꯣꯡꯅ ꯋꯥ ꯉꯥꯡꯉꯛꯄ, ꯑꯗꯒꯤ ꯑꯗꯨ ꯇꯧꯕ ꯌꯥꯔꯣꯏ, ꯑꯗꯨ ꯇꯧꯕ ꯌꯥꯔꯣꯏ, ꯑꯩꯈꯣꯏꯒꯤ ꯗꯤꯛꯇꯦꯇꯔ ꯑꯃꯒꯤ ꯔꯣꯜ ꯂꯧꯔꯛꯄ ꯃꯇꯝꯗ, ꯍꯣꯏ, ꯀꯔꯤꯒꯤꯗꯃꯛꯇ ꯑꯩꯈꯣꯏꯒꯤ ꯚꯥꯔꯠ ꯂꯩꯉꯥꯛꯅ ꯇꯨꯃꯤꯟꯅ ꯂꯩꯐꯝ ꯊꯣꯛꯄ꯭ꯔꯕ? ꯑꯗꯨꯅꯗꯤ ꯁꯨ ꯆꯠꯅꯔꯤꯕꯗꯨꯅ ꯃꯣꯏꯒꯤ ꯁꯨꯒꯤ ꯒ꯭ꯔꯥꯎꯟ ꯔꯨꯜꯗꯨ ꯊꯨꯒꯥꯏꯔꯀꯥꯟꯗ ꯃꯤꯒꯤ ꯂꯩꯉꯥꯛ ꯁꯦꯝꯖꯕ ꯐꯥꯎꯗ MLA ꯑꯃ ꯍꯥꯏꯕꯒꯤ ꯃꯉꯣꯟꯗ ꯄꯤꯔꯤꯕ ꯃꯊꯧ ꯃꯉꯝ ꯂꯩꯉꯥꯛ ꯁꯦꯝꯖꯅꯤ ꯍꯥꯏꯕ ꯃꯇꯝꯗ ꯃꯣꯏꯅ ꯌꯥꯎꯕ ꯌꯥꯔꯣꯏ ꯍꯥꯏꯅ ꯃꯣꯏꯅ ꯅꯣꯡꯃꯩ ꯆꯤꯡꯗꯣꯟꯗ ꯃꯣꯏꯅ ꯑꯗꯨ ꯊꯤꯡ ꯇꯥꯔꯒꯗꯤ ꯃꯅꯤꯄꯨꯔꯁꯤ ꯂꯣ ꯆꯠꯅꯔꯤꯕ꯭ꯔꯕ? ꯂꯣꯂꯦꯁ ꯑꯩꯈꯣꯏꯒꯤ ꯁ꯭ꯇꯦꯠ ꯑꯃ ꯑꯣꯏꯗꯣꯔꯤꯕꯅꯦꯕ꯫ ꯑꯗꯨ ꯚꯥꯔꯠ ꯂꯩꯉꯥꯛ ꯂꯩ ꯀꯩꯗꯧꯔꯤ? ꯃꯤꯅꯤꯁꯇ꯭ꯔꯤ ꯍꯣꯝ ꯀꯩꯗꯧꯔꯤ? ꯑꯗꯨꯅꯗꯤ ꯑꯗꯨꯃꯥꯏꯅ ꯇꯧꯅ KNA, ꯑꯩꯈꯣꯏꯒꯤ ꯀꯩꯅꯣꯒꯤ ꯃꯣꯏꯅ KNOꯅ ꯑꯗꯩ UPFꯅ ꯃꯣꯏꯅ ꯆꯠꯊꯔꯤꯕ ꯑꯗꯨꯁꯨ ꯁꯨ ꯆꯠꯅꯔꯤꯕ ꯃꯤ, ꯃꯣꯏꯒꯤ ꯒ꯭ꯔꯨꯞꯅꯤꯀꯣ꯫ ꯑꯗꯨꯅ MLAꯁꯦ ꯃꯣꯏꯒꯤ ꯃꯈꯥꯗ ꯊꯝꯃꯒ, ꯃꯣꯏ ꯒꯟ ꯄꯣꯏꯟ ꯃꯈꯥ ꯊꯝꯃꯒ ꯑꯗꯨ ꯇꯧ, ꯑꯗꯨ ꯇꯧꯒꯗꯕꯅꯤ, ꯑꯗꯨ ꯌꯥꯎꯒꯗꯕꯅꯤ, ꯑꯗꯨ ꯌꯥꯎꯔꯣꯏꯗꯕꯅꯤ ꯍꯥꯏꯅ ꯁꯨꯃꯥꯏꯅ ꯍꯦꯛꯇ ꯑꯩꯈꯣꯏꯒꯤ ꯇꯦꯔꯣꯔꯥꯏꯁ ꯇꯧꯕꯒꯤ ꯊꯕꯛ ꯑꯃ ꯆꯠꯊꯩ ꯍꯥꯏꯕꯁꯦ ꯑꯩꯈꯣꯏꯗ ꯅꯠꯇꯅ ꯃꯅꯤꯄꯨꯔ ꯂꯩꯕꯥꯛ ꯄꯨꯝꯅꯃꯛ ꯈꯪꯉꯦꯕ꯫ ꯑꯗꯨꯕꯨ ꯁꯨꯃꯥꯏꯅ ꯇꯦꯔꯣꯔꯥꯏꯁ ꯇꯧꯔꯤꯕ ꯑꯩꯈꯣꯏꯒꯤ ꯃꯅꯤꯄꯨꯔ ꯑꯄꯨꯟꯕ ꯁꯛꯇꯝ ꯊꯨꯒꯥꯏꯕ ꯍꯥꯏꯁꯤ ꯏꯟꯗꯤꯌꯥꯒꯤ ꯑꯄꯨꯟꯕ ꯁꯛꯇꯝ ꯊꯨꯒꯥꯏꯕꯅꯤ ꯍꯥꯏꯅ ꯂꯧꯖꯗꯅ ꯚꯥꯔꯠ ꯂꯩꯉꯥꯛꯅ ꯃꯈꯣꯏꯕꯨ ꯀꯔꯤꯒꯤꯗꯃꯛ ꯐ꯭ꯔꯤ ꯊꯥ ꯊꯝꯃꯤꯅꯣꯕ? ꯑꯥꯏꯟꯒꯤ ꯃꯇꯨꯡ ꯏꯟꯅ ꯃꯣꯏꯅ ꯀꯔꯤꯒꯤꯅꯣ ꯅꯪꯅ ꯃꯅꯤꯄꯨꯔ ꯊꯨꯒꯥꯏꯅ ꯋꯥ ꯉꯥꯡꯉꯤꯁꯦ ꯍꯥꯏꯅ ꯃꯣꯏ ꯐꯥꯒꯗꯕꯅꯤ꯫ ꯑꯥꯏꯟꯒꯤ ꯃꯇꯨꯡ ꯏꯟꯅ ꯑꯩꯈꯣꯏꯒꯤ ꯂꯧꯕ ꯑꯩꯈꯣꯏꯒꯤ ꯃꯣꯏꯒꯤ ꯂꯧꯐꯝ ꯊꯣꯛꯄ ꯂꯧꯒꯗꯕꯅꯦꯕ꯫ ꯑꯗꯨꯅꯅꯦ ꯂꯩꯕꯥꯛꯁꯦ ꯔꯨꯜꯁ ꯑꯣꯐ ꯂꯣ ꯆꯠꯂꯤ, ꯑꯥꯏꯟ ꯆꯠꯄ ꯂꯩꯕꯥꯛꯅꯤ ꯍꯥꯏꯕꯁꯤ ꯑꯃ ꯇꯥꯛꯀꯗꯕꯅꯤ꯫ ꯉꯁꯤꯐꯥꯎ ꯇꯥꯛꯇꯅ ꯑꯩꯈꯣꯏ ꯚꯥꯔꯠ ꯂꯩꯉꯥꯛꯅ ꯊꯥꯗꯣꯛꯇꯅ ꯃꯣꯏꯅ ꯌꯣꯛꯇꯅ ꯊꯝꯕꯗꯒꯤ ꯁꯤꯒꯤ ꯐꯤꯕꯝꯁꯦ ꯑꯩꯈꯣꯏꯒꯤ ꯂꯥꯛꯄꯅꯦꯕ꯫ ꯀꯩꯅꯣ, ꯑꯅꯧꯕ ꯂꯩꯉꯥꯛ ꯁꯦꯝꯕ ꯍꯥꯏꯕꯁꯤ ꯃꯅꯤꯄꯨꯔꯗ ꯑꯩꯈꯣꯏꯒꯤ ꯁꯤꯠ 60ꯅꯤꯀꯣ, ꯑꯃꯗꯤ ꯂꯩꯈꯤꯗ꯭ꯔꯦꯀꯣ, MLA ꯑꯃꯗꯤ ꯂꯩꯈꯤꯗ꯭ꯔꯦ, ꯑꯗꯨ ꯅꯣꯡꯉꯥꯈ꯭ꯔꯦ꯫ ꯂꯦꯝꯍꯧꯔꯤꯕ 59ꯁꯤꯅ ꯃꯅꯤꯄꯨꯔꯗ ꯑꯩꯈꯣꯏꯒꯤ PR ꯂꯩꯉꯥꯛ ꯂꯩꯔꯤꯕꯁꯤ ꯑꯩꯈꯣꯏꯒꯤ ꯑꯦꯁꯦꯝꯕ꯭ꯂꯤꯁꯤ ꯁꯁꯄꯦꯟ ꯑꯦꯅꯤꯃꯦꯁꯟ ꯊꯝꯕꯅꯤ, ꯁꯦꯝꯕ ꯌꯥꯔꯤꯅꯤ꯫ ꯑꯩꯅ ꯄꯟꯖꯈꯤꯕꯗꯨꯅꯤ, ꯁꯦꯝꯅꯕ MLA ꯃꯁꯤꯡ BJPꯗꯁꯨ ꯍꯦꯟꯗꯣꯛꯅ ꯂꯩꯔꯕꯅꯤ꯫ ꯃꯣꯏ ꯃꯁꯦꯟ ꯃꯨꯛꯅꯕꯗꯒꯤ ꯑꯩꯅ ꯃꯟꯇ꯭ꯔꯤ ꯑꯣꯏꯅꯤ, ꯑꯩꯅ ꯑꯗꯨꯒꯤ ꯆꯤꯐ ꯃꯤꯅꯤꯁꯇꯔ ꯑꯣꯏꯅꯤꯅ ꯍꯥꯏꯕꯗꯒꯤ ꯁꯦꯝꯗꯕꯅꯤ꯫ ꯑꯗꯨ ꯍꯧꯖꯤꯛ ꯍꯧꯖꯤꯛꯀꯤ ꯂꯩꯉꯥꯛ ꯑꯃ ꯁꯦꯝꯕꯒꯤ ꯊꯥꯖꯕ ꯑꯗꯨ ꯌꯥꯝ ꯅꯛꯅ ꯂꯩꯔꯦ ꯍꯥꯏꯕ ꯃꯇꯝꯗ ꯒꯨꯍꯥꯇꯤꯗ ꯐꯝꯅꯤ ꯃꯣꯏꯒꯤ ꯃꯤꯐꯝꯀꯣ꯫ ꯔꯤꯂꯥꯏꯕꯜ ꯁꯣꯔꯁ ꯐꯝꯕ ꯐꯝꯅꯕꯗꯤꯀꯣ꯫ ꯑꯗꯨꯅ ꯑꯩꯈꯣꯏꯒꯤ ꯄꯦꯄꯔꯁꯤꯡꯁꯤꯅ, ꯑꯩꯈꯣꯏꯒꯤ ꯅ꯭ꯌꯨꯁꯄꯦꯄꯔꯁꯤꯡꯁꯤꯅ ꯑꯩꯈꯣꯏꯒꯤ ꯁꯤ ꯐꯣꯡꯉꯛꯏꯕꯅꯦꯕ꯫ ꯑꯗꯨꯕꯨ ꯑꯗꯨꯒꯨꯝꯕ ꯃꯤꯐꯝ ꯑꯗꯨꯗ ꯑꯩꯈꯣꯏꯒꯤ KNO ꯑꯗꯒꯤ UPFꯅ ꯁꯨ ꯆꯠꯅꯔꯤꯕꯗꯨꯁꯨ ꯑꯗꯨ ꯃꯣꯏꯅ ꯌꯥꯎꯕ ꯌꯥꯔꯣꯏ, ꯑꯗꯒꯤ ꯑꯗꯨꯝꯕ ꯂꯩꯉꯥꯛ ꯁꯦꯝꯕꯗ ꯌꯥꯎꯕ ꯌꯥꯔꯣꯏ ꯍꯥꯏꯅ ꯃꯣꯏꯅ ꯊ꯭ꯔꯦꯇꯟ ꯇꯧꯗꯅ ꯀꯤꯍꯟꯕꯁꯤ ꯀꯔꯤꯒꯤꯅꯣꯕ? ꯑꯗꯨꯗꯤ ꯀꯨꯀꯤꯒꯤ MLAꯁꯤꯡ ꯃꯌꯥꯝ ꯄꯨꯝꯅꯃꯛꯁꯦ ꯄꯨꯝꯅꯃꯛ ꯃꯣꯏꯒꯤ ꯃꯈꯥꯗ ꯂꯣꯏ ꯂꯩꯔꯦ ꯍꯥꯏꯕ ꯇꯥꯛꯄꯅꯦꯕ꯫ ꯅꯣꯡꯃꯩ ꯄꯥꯏꯕꯁꯤꯡꯒꯤ ꯃꯣꯏꯒꯤ ꯃꯈꯥꯗ ꯂꯩ ꯇꯥꯛꯄꯅꯦꯕ꯫ ꯑꯗꯨꯗꯤ MLA ꯑꯃꯒꯤ ꯃꯅꯤꯡ ꯇꯝꯕ, ꯍꯥ? ꯀꯔꯤꯅꯣ? ꯃꯥꯅ ꯀꯥꯔꯤ ꯚꯣꯠ ꯀꯥꯗ ꯀꯔꯤꯅꯣꯕ? ꯃꯥꯅ ꯑꯁꯤ, ꯑꯗꯨ ꯄꯨꯝꯅꯃꯛꯁꯦ ꯑꯩꯅ ꯀꯅꯥꯅ ꯍꯥꯏ ꯍꯥꯏꯕꯗ ꯃꯅꯤꯄꯨꯔꯒꯤ PRꯒꯤ ꯑꯩꯈꯣꯏꯒꯤ ꯂꯨꯆꯤꯡꯕ ꯑꯣꯏꯔꯕ ꯒꯕꯔꯅꯔ ꯃꯁꯥꯃꯛ ꯈꯪꯉꯤꯕꯅꯤ꯫ ꯀꯣ, ꯒꯕꯔꯅꯔ ꯏꯟ ꯀꯥꯎꯟꯁꯤꯜ ꯃꯣꯏ ꯃꯌꯥꯝ ꯈꯪꯉꯤꯕꯅꯤ꯫ ꯁꯤ ꯄꯨꯝꯅꯃꯛꯁꯦ ꯚꯥꯔꯠꯀꯤ ꯄ꯭ꯔꯥꯏꯝ ꯃꯤꯅꯤꯁꯇꯔ ꯈꯪꯉꯤꯕꯅꯤ, ꯌꯨꯅꯤꯌꯟ ꯍꯣꯝ ꯃꯤꯅꯤꯁꯇꯔ ꯈꯪꯉꯤꯕꯅꯤ, ꯗꯤꯐꯦꯟꯁ ꯃꯤꯅꯤꯁꯇꯔ ꯈꯪꯉꯤꯕꯅꯤ, ꯑꯇꯩ ꯂꯣꯏ ꯈꯪꯉꯤꯕꯅꯦꯕ꯫ ꯑꯗꯨ ꯃꯣꯏꯅ ꯁꯨꯃꯥꯏꯅ ꯃꯅꯤꯄꯨꯔ ꯊꯨꯒꯥꯏꯅꯕ ꯋꯥꯀꯥꯏ ꯉꯥꯡꯉꯛꯄ, ꯚꯥꯔꯠ ꯊꯨꯒꯥꯏꯅꯕ ꯋꯥꯀꯥꯏ ꯉꯥꯡꯉꯛꯄ, MLAꯁꯤꯡ ꯐꯥꯎꯕ ꯗꯤꯇꯦꯛꯇꯔ ꯇꯧꯔꯒ, ꯗꯤꯇꯦꯛ ꯇꯧꯔ ꯊꯝꯕꯁꯤꯕꯨ ꯇꯨꯃꯤꯟꯅ ꯂꯩꯔꯤꯁꯤ ꯀꯔꯤꯒꯤꯅꯣꯕ? ꯑꯩ ꯍꯥꯏꯗꯤ ꯁꯤ ꯀꯔꯤꯒꯤꯅꯣꯕ? ꯃꯅꯤꯄꯨꯔꯒꯤ ꯀꯩꯅꯣꯅꯁꯨ, ꯑꯩꯈꯣꯏꯒꯤ ꯒꯕꯔꯅꯔꯅꯁꯨ ꯔꯤꯄꯣꯔꯠ ꯇꯧꯒꯗꯕꯅꯤ꯫ ꯁꯨ ꯆꯠꯅꯔꯤꯕ ꯃꯣꯏꯅ ꯍꯥꯏꯅ ꯇꯧꯔꯤ ꯀꯔꯤꯒꯤꯅꯣ? ꯃꯣꯏꯁꯤ ꯀꯩꯅꯣꯒꯤ ꯁꯨꯒꯤ ꯑꯩꯈꯣꯏꯒꯤ ꯗꯤꯇꯦꯛꯇꯔ ꯀꯦꯝꯗꯒꯤ ꯃꯣꯏ, ꯍꯥ? ꯍꯦꯟꯗꯣꯛꯍꯧꯔꯣꯏꯗꯧꯕꯅꯤ, ꯊꯝꯒꯗꯕꯅꯤ꯫ ꯑꯗꯒꯤ ꯃꯣꯏꯅ ꯐꯣꯡꯅ ꯈꯨꯠꯂꯥꯏ ꯄꯥꯏꯔꯤꯕ ꯀꯔꯤꯒꯤꯅꯣ? ꯊꯨꯒꯥꯏꯔꯒ ꯃꯣꯏ ꯈꯨꯠꯂꯥꯏ ꯊꯝꯃꯤꯕ ꯃꯌꯥꯝꯗꯨ ꯁꯨ ꯑꯍꯨꯝ ꯂꯣꯟꯒꯗꯕꯅꯤ, ꯁꯤ ꯂꯣꯏ ꯆꯠꯅꯕ ꯂꯩꯔꯤꯕ꯫ ꯑꯗꯨ ꯅꯠꯇꯅ ꯃꯣꯏꯅ ꯈꯨꯠꯂꯥꯏ ꯄꯥꯏꯊꯣꯛꯂꯒ ꯇꯧꯔꯤ ꯀꯩꯒꯤꯅꯣ? ꯑꯩꯅ ꯍꯥꯏꯅ ꯃꯣꯏ ꯁꯥꯎꯕ ꯅꯠꯇꯦꯕ꯫ ꯁꯨ ꯆꯠꯅꯔꯤꯕꯗꯣ ꯐꯖꯅ ꯆꯠꯅꯧꯕ ꯑꯩꯗꯤ꯫ ꯃꯣꯏ ꯁꯨꯗꯣ ꯁꯁꯄꯦꯟ ꯑꯣꯄꯔꯦꯁꯟ ꯆꯠꯅꯧ, ꯃꯣꯏꯒꯤ ꯁꯨꯒꯤ ꯒ꯭ꯔꯥꯎꯟ ꯔꯨꯜꯗꯣ ꯐꯖꯅ ꯉꯥꯛꯑ ꯆꯠꯂꯣꯕ꯫ ꯁꯤ ꯂꯩꯕꯥꯛꯁꯤ ꯑꯥꯏꯟ ꯂꯩꯕ ꯂꯩꯕꯥꯛꯅꯤꯅꯦ꯫ ꯇ꯭ꯔꯥꯐꯤꯛꯀꯤ ꯔꯨꯜ ꯊꯨꯒꯥꯏꯔ ꯆꯠꯈꯤꯅ ꯑꯩꯈꯣꯏ ꯐꯥꯔꯤꯁꯤꯗꯤ꯫ ꯑꯥꯏꯟ ꯊꯨꯒꯥꯏꯕ ꯑꯝꯇꯪ ꯅꯣꯏꯅ ꯐꯥꯔꯒ ꯑꯥꯏꯟ ꯂꯩꯕꯥꯛꯅꯦꯅ ꯎꯠꯂꯤꯁꯤꯗꯤ꯫ ꯑꯗꯨꯃꯥꯏꯅ ꯐꯣꯡꯅ ꯑꯥꯏꯟ ꯊꯨꯒꯥꯏꯕ, ꯑꯗꯨꯒ ꯃꯤꯒꯤ MLA ꯐꯥꯎꯗ ꯃꯣꯏꯒꯤ ꯅꯣꯡꯃꯩ ꯆꯤꯡꯗꯣꯟꯒꯤ ꯐꯤꯕꯝꯗ ꯂꯩꯔꯒ ꯑꯗꯨ ꯆꯠꯂꯨ, ꯑꯗꯨ ꯐꯝꯕ ꯌꯥꯔꯣꯏ, ꯂꯩꯉꯥꯛ ꯁꯦꯝꯕ ꯌꯥꯔꯣꯏ, ꯑꯗꯨ ꯇꯧꯕ ꯌꯥꯔꯣꯏ ꯍꯥꯏꯅ ꯂꯥꯛꯇꯥꯔꯒꯗꯤ ꯁꯤꯗ ꯊꯥꯗꯣꯛꯏꯁꯦ ꯀꯔꯤꯒꯤꯅꯣꯕ, ꯑꯣꯅꯔꯦꯕꯜ ꯄ꯭ꯔꯥꯏꯝ ꯃꯤꯅꯤꯁꯇꯔ? ꯍꯥ, ꯑꯣꯅꯔꯦꯕꯜ ꯌꯨꯅꯤꯌꯟ ꯍꯣꯝ ꯃꯤꯅꯤꯁꯇꯔ? ꯅꯣꯏ ꯀꯔꯤ, ꯅꯣꯏ ꯇꯥꯗꯕ꯭ꯔꯥꯕ? ꯄ꯭ꯔꯥꯏꯝ ꯃꯤꯅꯤꯁꯇꯔꯅ ꯃꯥꯒꯤ ꯄꯣꯠꯐꯝ ꯂꯩꯕ ꯑꯩꯈꯣꯏꯒꯤ ꯑꯁꯤ ꯒꯨꯖꯔꯥꯠꯇꯗꯤ ꯀꯨꯝꯍꯩ ꯇꯥꯔꯦꯅ꯫ ꯍꯥ? ꯆꯥꯎꯈꯠ ꯊꯧꯔꯥꯡꯒꯤ ꯊꯕꯛ ꯀꯌꯥ ꯗ꯭ꯔꯣꯟ ꯃꯥꯏꯗꯤ ꯑꯁ ꯃꯤꯌꯥꯝ ꯑꯩ ꯅꯨꯡꯉꯥꯏꯔ, ꯑꯩ ꯃꯄꯨ ꯂꯥꯛꯑꯦꯅ ꯃꯌꯥꯝꯅ ꯍꯔꯥꯎꯅ ꯇꯧꯅ ꯅꯨꯡꯉꯥꯏꯔꯦ꯫ ꯑꯗꯣ ꯑꯩꯈꯣꯏꯗꯤ ꯅꯨꯡꯉꯥꯏꯔꯤꯕ꯭ꯔꯕ ꯑꯩꯈꯣꯏꯗꯤ? ꯑꯩꯈꯣꯏꯁꯨ ꯄ꯭ꯔꯥꯏꯝ ꯃꯤꯅꯤꯁꯇꯔ ꯂꯥꯛꯄꯤꯌꯨ, ꯍꯔꯥꯎꯒꯦꯕ, ꯏꯪ ꯇꯞꯄ ꯃꯅꯤꯄꯨꯔ ꯑꯃ ꯑꯣꯏꯍꯟꯕꯤꯌꯣꯕ꯫ ꯒꯨꯖꯔꯥꯠꯇ ꯂꯣꯏꯔꯦ, ꯗ꯭ꯔꯣꯟ ꯊꯥꯒꯠꯇꯅ ꯃꯩ ꯀꯨꯝꯍꯩ, ꯑꯗꯨ ꯁꯪꯒꯥꯔꯦ, ꯑꯗꯨ ꯇꯧꯔꯦꯅ ꯂꯣꯏꯔꯦꯕ꯫ ꯑꯗꯨꯒꯨꯝꯕ ꯆꯥꯎꯈꯠꯄ ꯅꯨꯡꯉꯥꯏꯕꯒꯤ ꯁꯔꯨꯛꯇꯣ ꯑꯩꯈꯣꯏ ꯃꯅꯤꯄꯨꯔꯗꯤ ꯊꯨꯡꯕꯤꯗꯗꯅ ꯂꯩꯔꯒ ꯁꯦꯄꯔꯦꯠ ꯑꯦꯗꯃꯤꯅꯤꯁꯇ꯭ꯔꯦꯁꯟ ꯀꯣ, ꯐꯣꯔꯝ ꯑꯣꯐ ꯌꯨꯅꯤꯌꯟ ꯇꯦꯔꯤꯇꯣꯔꯤ, ꯑꯗꯨꯁꯨ ꯂꯦꯖꯤꯁꯂꯦꯆꯔ ꯂꯩꯕ ꯑꯃ ꯄꯤꯒꯗꯕꯅꯤ ꯍꯥꯏꯕ꯫ ꯁꯨꯃꯥꯏꯅ ꯐꯣꯡ ꯐꯣꯡꯅ ꯁꯨꯝ ꯇꯥꯜꯂꯛꯄꯁꯤꯗ ꯁꯨꯝ ꯋꯥ ꯉꯥꯡꯍꯟ ꯂꯩꯔꯤꯁꯤ ꯀꯔꯤꯒꯤꯅꯣ ꯍꯥꯏꯗꯤ? ꯑꯗꯨꯅꯗꯤ ꯚꯥꯔꯠꯅ ꯑꯩꯈꯣꯏꯅ ꯌꯦꯡꯕ ꯃꯤꯠꯌꯦꯡꯁꯤ ꯀꯔꯤꯅꯣ ꯍꯥꯏꯕꯁꯦ, ꯃꯅꯤꯄꯨꯔ ꯂꯦꯖꯤꯁꯂꯦꯆꯔ ꯑꯣꯏꯔꯤꯕ ꯑꯩꯈꯣꯏꯒꯤ MLAꯁꯤꯡ ꯃꯌꯥꯝ ꯄꯨꯂꯞ ꯈꯪꯕꯤꯌꯨꯀꯣ ꯅꯣꯏ ꯃꯌꯥꯝ ꯑꯃ꯫ ꯂꯥꯏꯔꯤꯛ ꯍꯩꯔꯕ ꯃꯌꯥꯝꯗꯀꯣ, PhD, doctorate ꯂꯩꯔꯕꯀꯣ, ꯁꯥꯏꯟꯇꯤꯁ ꯃꯌꯥꯝ, ꯃꯅꯤꯄꯨꯔ ꯑꯥꯔꯠ ꯑꯦꯟ ꯀꯜꯆꯔ ꯇꯧꯔꯤꯕ, ꯑꯗꯒꯤ ꯂꯨꯞ ꯃꯌꯥꯝ ꯂꯩꯔꯕ ꯃꯌꯥꯝ, ꯂꯩꯔꯤꯕ ꯃꯌꯥꯝꯁꯦ, ꯚꯥꯔꯠ ꯂꯩꯉꯥꯛꯅ ꯑꯩꯈꯣꯏꯅ ꯌꯦꯡꯉꯤ ꯃꯤꯠꯌꯦꯡꯁꯦ ꯀꯔꯤꯅꯣꯕꯁꯦ? ꯁꯤ ꯍꯧꯖꯤꯛ ꯑꯁꯤ ꯌꯦꯡꯕꯤꯌꯣꯕ꯫ ꯑꯩꯈꯣꯏꯗꯤ ꯚꯥꯔꯠꯁꯤ ꯏꯃꯥꯁꯤ ꯏꯃꯥ ꯃꯦꯔꯥ ꯕꯥꯞ ꯃꯦꯔꯥ ꯃꯥꯅ ꯍꯥꯏꯔꯤꯗꯣ꯫ ꯃꯃꯥꯡꯒꯤ ꯑꯩꯈꯣꯏꯒꯤ ꯀꯩꯅꯣꯒꯤ BJPꯒꯤ MLA ꯀꯩꯅꯣ ꯆꯤꯐ ꯃꯤꯅꯤꯁꯇꯔ ꯑꯣꯏꯈꯤꯕ ꯔꯤꯖꯥꯏꯟ ꯇꯧꯈꯤꯕꯗꯣ, ꯑꯗꯨꯅ ꯍꯥꯏꯔꯤꯅꯤꯅꯦ꯫ ꯅꯔꯦꯟꯗ꯭ꯔ ꯃꯣꯗꯤ ꯑꯁꯤ ꯑꯩꯗꯤ ꯃꯦꯔꯥ ꯕꯥꯞ ꯃꯦꯔꯥ ꯃꯥ ꯍꯥꯏꯅꯦꯕ꯫ ꯑꯩꯒꯤ ꯏꯃꯥꯅꯦ, ꯑꯩꯒꯤ ꯏꯄꯥꯅꯦ ꯍꯥꯏꯗꯣ ꯍꯥꯏꯖꯔꯤꯅꯦꯕ꯫ ꯑꯗꯨ ꯀꯩꯗꯧꯔꯒꯦꯕ ꯑꯗꯣ ꯉꯁꯤ? ꯁꯤꯗꯤ ꯌꯥꯝ ꯐꯠꯇꯦ꯫ ꯌꯥꯝ ꯐꯠꯇꯕ ꯋꯥꯅꯤ, ꯁꯤꯗꯤ ꯌꯥꯝ ꯐꯠꯇꯕ ꯋꯥꯅꯤ꯫ ꯁꯤꯗꯤ ꯃꯅꯤꯄꯨꯔ ꯊꯨꯒꯥꯏꯒꯦ ꯈꯪꯉꯕ꯭ꯔꯥ? ꯑꯩ ꯍꯥꯏꯁꯤꯅꯤ, ꯀꯥꯔꯒꯤꯜ ꯋꯥꯔ ꯀꯩꯗꯧꯈꯤꯒꯦ? ꯄꯥꯀꯤꯁꯇꯥꯟꯅ ꯂꯥꯟꯗꯥꯔꯛꯇꯨꯅ ꯀꯥꯔꯒꯤꯜ ꯋꯥꯔ ꯊꯨꯒꯥꯏꯕ ꯊꯥ 3 ꯐꯥꯗꯦ, ꯂꯣꯏꯁꯤꯜꯂꯤꯗꯅ꯫ ꯍꯥ? ꯑꯣꯄꯔꯦꯁꯟ ꯁꯤꯟꯗꯨꯔ ꯀꯥꯏ ꯇꯧꯈꯤꯒꯦ? ꯂꯣꯏꯁꯤꯟꯗ꯭ꯔꯕ? ꯑꯗꯨꯒꯨꯝꯕ ꯚꯥꯔꯠ ꯊꯨꯒꯥꯏꯅꯕ ꯂꯥꯛꯂꯛꯄ ꯇꯦꯔꯣꯔꯤꯁꯀꯤ ꯑꯦꯇꯦꯛ ꯃꯌꯥꯝꯗꯗꯤ ꯚꯥꯔꯠ ꯂꯩꯔꯤ, ꯑꯗꯨ ꯂꯩꯔꯤ ꯍꯥꯏꯅ ꯃꯣꯏꯅ ꯈꯨꯠ ꯈꯨꯠ ꯍꯟꯗꯅ, ꯍꯥ, ꯑꯥꯏꯟ ꯆꯠꯅꯕ ꯂꯩꯕꯥꯛꯅꯦꯅ ꯑꯥꯏꯟꯒꯤ ꯃꯇꯨꯡ ꯏꯟꯅ ꯇꯧꯏ꯫ ꯑꯗꯨ ꯃꯅꯤꯄꯨꯔꯗꯤ ꯃꯅꯤꯄꯨꯔ ꯊꯨꯒꯥꯏꯅꯕ ꯍꯣꯠꯅꯔꯛꯄ ꯃꯇꯝꯗꯗꯤ ꯀꯔꯤꯒꯤ ꯋꯥꯏ ꯀꯤꯞ ꯃꯝ ꯇꯨꯃꯤꯟꯅ ꯂꯩꯔꯤꯕꯅꯣꯕ? ꯀꯔꯤ ꯇꯨꯃꯤꯟ ꯂꯩꯔꯤꯅꯣꯕ? ꯆꯍꯤ 3 ꯐꯥꯔꯦ ꯅꯣꯏꯅ ꯑꯩꯈꯣꯏ ꯇꯧꯔꯛꯏꯁꯦ꯫ ꯀꯥꯡꯈꯣꯡ ꯆꯥꯏꯗꯅ ꯍꯧꯖꯤꯛ ꯔꯤꯂꯤꯐ ꯀꯦꯝꯗ ꯃꯤ 30,000 ꯍꯦꯟꯅ ꯂꯩꯔꯤꯕꯅꯦ꯫ ꯂꯩꯔꯤꯕꯅꯦꯕ ꯁꯦ ꯃꯌꯥꯝ ꯄꯨꯝꯅꯃꯛ ꯑꯩꯈꯣꯏꯁꯨ ꯂꯩꯔꯤꯕꯅꯦꯕ꯫ ꯅꯦꯁꯅꯦꯜ ꯍꯥꯏꯋꯦꯗ ꯑꯩꯈꯣꯏ ꯆꯠꯄ ꯉꯝꯗ꯭ꯔꯤꯕꯅꯦꯕ꯫ ꯑꯗꯒꯤ ꯄꯩꯁꯥꯒꯤ ꯁꯨꯃꯥꯏꯅ ꯍ꯭ꯌꯨꯃꯦꯟ ꯔꯥꯏꯠ, ꯐꯟꯗꯥꯃꯦꯟꯇꯦꯜ ꯔꯥꯏꯠ ꯂꯣꯏ ꯃꯥꯡꯍꯟꯗꯅ ꯊꯝꯃꯕ꯫ ꯍꯧꯖꯤꯛ ꯂꯣꯏꯔꯦꯕ ꯇꯨꯡꯒꯤ꯫ ꯑꯗꯨꯒ ꯃꯅꯤꯄꯨꯔ ꯑꯁꯤꯒꯤ ꯃꯔꯛꯁꯤꯗ ꯃꯅꯤꯄꯨꯔꯁꯦ ꯗ꯭ꯔꯒꯀꯤ ꯃꯀꯣꯜ ꯑꯣꯏꯔꯦ꯫ ꯂꯨꯄꯥ ꯀ꯭ꯔꯣꯔ ꯀꯌꯥꯒꯤ ꯗ꯭ꯔꯒ ꯐꯥꯏ, ꯀ꯭ꯔꯣꯔ ꯀꯌꯥꯒꯤ ꯗ꯭ꯔꯒ ꯐꯥꯏ ꯃꯅꯨꯡꯗ꯫ ꯍꯥ, ꯌꯨ ꯌꯣꯟꯕ ꯑꯣꯄꯟ ꯁꯦꯜ ꯇꯧꯍꯧꯈ꯭ꯔꯦ꯫ ꯇꯨꯡꯒꯤ ꯐ꯭ꯌꯨꯆꯔ ꯖꯦꯅꯦꯔꯦꯁꯟ ꯑꯣꯏꯒꯗꯕ ꯅꯍꯥꯔꯣꯜ ꯃꯌꯥꯝ ꯄꯨꯝꯅꯃꯛ ꯌꯨꯒꯤ ꯏꯄꯥꯛꯇ ꯉꯥꯡꯗꯅ ꯂꯣꯏꯅ ꯃꯥꯡꯗꯅ ꯃꯥꯡꯉꯛꯇꯣꯔꯦ꯫ ꯁꯤꯗꯤ ꯀꯔꯤꯅꯣ? ꯆꯤꯅꯥꯗ ꯑꯣꯄꯤꯌꯝ ꯋꯥꯔ ꯊꯣꯛꯑꯒ ꯃꯥꯡꯍꯟꯈꯤꯕꯗꯣ, ꯑꯗꯨꯃꯥꯏꯅ ꯏꯔꯥꯡ ꯃꯔꯛꯁꯤꯗ ꯑꯩꯈꯣꯏ ꯃꯌꯥꯝꯁꯦ ꯂꯣꯏꯅꯃꯛ ꯅꯤꯁꯥꯒꯤ ꯏꯄꯥꯛꯇ ꯇꯧꯍꯜꯂꯒ, ꯀꯨꯀꯤꯂꯦꯟ, ꯁꯦꯄꯔꯦꯠ ꯑꯦꯗꯃꯤꯅꯤꯁꯇ꯭ꯔꯦꯁꯟ, ꯑꯗꯨ ꯑꯗꯥ ꯃꯌꯥꯝꯁꯦ ꯂꯥꯎꯍꯜꯂꯒ ꯑꯩꯈꯣꯏꯁꯦ ꯀꯥꯡꯂꯨꯞ ꯑꯃꯒ ꯀꯥꯡꯂꯨꯞ ꯑꯃꯒ ꯅꯨꯡꯁꯤꯅꯗꯕꯒꯤ ꯁꯨꯝ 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 ꯂꯩ꯫ ꯃꯩ ꯆꯥꯛꯑꯗꯤ ꯆꯥꯛꯏ ꯃꯩꯗꯨ ꯃꯨꯊꯠꯀꯗꯕꯅꯤ꯫ ꯏꯟꯗꯤꯌꯥ ꯊꯨꯒꯥꯏꯅꯕ ꯉꯥꯡꯉꯛꯑꯗꯤ ꯏꯟꯗꯤꯌꯥ ꯊꯨꯒꯥꯏꯅꯕ ꯃꯤꯗꯣ ꯑꯥꯏꯟꯒꯤ ꯃꯇꯨꯡ ꯏꯟꯅ ꯋꯥꯔꯛꯀꯗꯕꯅꯤ, ꯍꯥꯏꯗꯕꯅꯤ꯫ ꯍꯥꯏꯕ ꯃꯅꯤꯄꯨꯔ ꯊꯨꯒꯥꯏꯅꯕ ꯍꯣꯠꯅꯕ ꯍꯥꯏꯁꯦ ꯚꯥꯔꯠ ꯊꯨꯒꯥꯏꯅꯕ ꯍꯣꯠꯅꯕꯅꯤꯅꯦ꯫ ꯃꯅꯤꯄꯨꯔꯁꯦ ꯚꯥꯔꯠꯀꯤ ꯃꯄꯨꯡ ꯐꯥꯕ ꯁ꯭ꯇꯦꯠ ꯑꯃꯅꯦꯅ ꯂꯩꯔꯤꯕꯅꯤꯅꯦ꯫ ꯏꯟꯗꯤꯌꯟ ꯀꯔꯦꯟꯁꯤ ꯁꯤꯖꯤꯟꯅꯔꯤꯅꯤ, ꯚꯥꯔꯠ ꯁꯪꯕꯤꯙꯥꯟ ꯇꯧꯔꯤꯅꯤ, ꯖꯅ ꯒꯅ ꯃꯅ ꯁꯛꯏꯅꯤ, ꯕꯟꯗꯦ ꯃꯥꯇꯔꯝ ꯑꯩ ꯍꯥꯏꯁꯦ꯫ ꯃꯆꯨ ꯑꯍꯨꯝ ꯐꯤꯔꯥꯟ ꯄꯥꯏꯔꯒ ꯂꯩꯔꯤꯕꯅꯦꯕ꯫ ꯑꯗꯣ ꯁꯤꯗ ꯄ꯭ꯔꯥꯏꯝ ꯃꯤꯅꯤꯁꯇꯔ, ꯑꯗꯩ honourable prime minister, union home minister, defence minister, Rajnath, ꯑꯇꯩ ꯃꯌꯥꯝ ꯄꯨꯝꯅꯃꯛꯅ ꯀꯔꯤꯝꯇ ꯑꯩꯈꯣꯏꯅ ꯌꯦꯡꯕꯤꯗꯅ ꯂꯩꯕꯁꯤ ꯀꯔꯤꯒꯤꯅꯣꯕ? ꯑꯗꯨꯒ ꯁꯨ ꯆꯠꯅꯔꯤꯕ KNO ꯑꯗꯒꯤ UPFꯇꯨꯅ ꯃꯤꯒꯤ MLAꯁꯤꯡ, ꯃꯤꯒꯤ ꯁꯔꯀꯥꯔ ꯁꯦꯝꯕꯁꯦ ꯃꯤꯒꯤ ꯃꯅꯤꯡ ꯃꯣꯏ ꯇꯧꯖꯔꯤꯗꯨ ꯌꯥꯎꯕ ꯌꯥꯔꯣꯏ꯫ ꯏꯍꯥꯟ ꯍꯥꯟꯕꯗ ꯒꯨꯍꯥꯇꯤꯗ ꯐꯝꯒꯗꯕꯅꯤ, ꯑꯗ ꯁꯣꯏ ꯂꯧꯒꯗꯕꯅꯤ, ꯑꯗꯨꯗ ꯑꯩꯈꯣꯏꯒꯤ ꯁꯦꯄꯔꯦꯠ ꯏꯂꯦꯛꯁꯟ ꯇꯥꯍꯟꯒꯗꯕꯅꯤ, ꯑꯗꯨꯁꯨ ꯂꯦꯖꯤꯁꯂꯦꯆꯔ ꯂꯩꯕ ꯑꯣꯏꯍꯟꯒꯗꯕꯅꯤ, ꯌꯥꯔꯣꯏꯅ ꯁꯤ ꯇꯥꯔꯤꯅꯦꯕ꯫ ꯁꯤ ꯇꯥꯟ ꯇꯥꯅ ꯇꯥꯟ ꯇꯥꯅ ꯃꯣꯏꯅ ꯀꯔꯤꯒꯤꯅꯣꯕ ꯃꯅꯤꯄꯨꯔ ꯊꯨꯒꯥꯏꯅꯕ ꯃꯤꯐꯝ ꯑꯃ ꯐꯝꯅꯤ ꯍꯥꯏꯕꯗ ꯀꯔꯤꯒꯤꯗꯃꯛꯇꯅꯣ ꯍꯥꯏꯗꯤ ꯚꯥꯔꯠ ꯊꯨꯒꯥꯏꯅꯕ ꯃꯤꯐꯝ ꯑꯃ ꯐꯝꯅꯤ ꯍꯥꯏꯗꯤ ꯃꯣꯏ ꯌꯥꯗ꯭ꯔꯕ? ꯚꯥꯔꯠ ꯊꯨꯒꯥꯏꯅꯕ ꯃꯤꯐꯝ ꯑꯃ ꯐꯝꯅꯤ ꯍꯥꯏꯕꯗꯗꯤ ꯐꯥꯅꯤꯅꯦ꯫ NIA ꯑꯗꯨ ꯑꯗꯥ ꯑꯗꯨ ꯃꯌꯥꯝ ꯌꯣꯝꯁꯤꯟꯅ ꯐꯥꯔꯒ ꯇꯧꯅꯦꯕ꯫ ꯁꯤꯗꯤ ꯌꯥꯝ ꯂꯥꯜꯂꯦ꯫ ꯑꯩꯅ ꯍꯥꯏꯖꯔꯤꯁꯤꯗꯤ ꯚꯥꯔꯠꯁꯤ ꯅꯨꯡꯁꯤ ꯑꯩꯈꯣꯏꯒꯤꯅꯦꯕ, ꯏꯃꯥ ꯂꯩꯕꯥꯛꯅꯦꯕꯀꯣ, ꯑꯄꯨꯟꯕ ꯏꯃꯥ ꯂꯩꯕꯥꯛꯅꯦꯕ꯫ ꯅꯔꯦꯟꯗ꯭ꯔ ꯃꯣꯗꯤꯒꯤ ꯃꯔꯩꯕꯥꯛ ꯅꯤꯡꯕ ꯕꯤꯛꯁꯤꯠ ꯚꯥꯔꯠ ꯑꯣꯏꯍꯟꯅꯕ ꯇꯧꯕꯗ ꯃꯥꯒꯤ ꯂꯧꯈꯠꯂꯛꯏꯕ ꯊꯕꯛ ꯏꯪꯈꯥꯡ ꯃꯌꯥꯝꯁꯤ ꯌꯥꯝ ꯅꯨꯡꯁꯤꯕ, ꯑꯥꯏꯗꯤꯌꯦꯜ ꯑꯣꯏꯕ ꯄ꯭ꯔꯥꯏꯝ ꯃꯤꯅꯤꯁꯇꯔ ꯑꯃꯅꯦꯅ ꯄ꯭ꯔꯤꯊꯤꯕꯤ ꯃꯌꯥꯝ ꯄꯨꯝꯅꯃꯛ ꯍꯥꯏꯅꯔꯤꯕꯀꯣ꯫ ꯑꯗꯨ ꯑꯣꯏꯔꯒꯁꯨ ꯃꯥꯒꯤ ꯃꯤꯠꯌꯦꯡ ꯅꯨꯡꯁꯤꯕ ꯃꯌꯥꯝꯗꯣ ꯃꯅꯤꯄꯨꯔꯗ ꯊꯨꯡꯉꯣꯕ꯫ ꯃꯅꯤꯄꯨꯔꯗ ꯂꯩꯔꯤꯕ ꯃꯤ ꯃꯌꯥꯝꯁꯦ ꯑꯩꯈꯣꯏꯒꯤꯁꯨ ꯍ꯭ꯌꯨꯃꯦꯟ ꯕꯤꯡꯅꯦꯕ꯫ ꯑꯩꯈꯣꯏ ꯂꯩꯔꯤꯁꯦ ꯏꯟꯗꯤꯌꯥ ꯁꯤꯇꯤꯖꯟꯅꯦꯕ, ꯚꯣꯠ ꯊꯥꯗꯔꯤꯅꯦꯕ, ꯄ꯭ꯔꯙꯥꯟ ꯈꯜꯂꯤꯕꯅꯤ, MLA ꯈꯜꯂꯤꯅꯤ, ꯑꯗꯩ MP ꯈꯜꯂꯤꯅꯤ, ꯍꯥ, ꯂꯣꯛ ꯁꯚꯥ, ꯔꯥꯖ꯭ꯌ ꯁꯚꯥꯗ ꯂꯩꯔꯤꯅꯦꯕ꯫ ꯑꯗꯨꯃꯥꯏꯅ ꯚꯥꯔꯠꯀꯤ ꯑꯥꯏꯟ ꯁꯦꯝꯕꯗ ꯌꯥꯎꯔꯤꯕ ꯈꯣꯠꯂꯤꯕ ꯑꯩꯈꯣꯏꯁꯤꯕꯨ ꯀꯔꯤꯝꯇ ꯃꯣꯏꯅ ꯊꯧꯁꯥꯗꯕꯁꯤ ꯀꯔꯤꯒꯤꯅꯣꯕ? ꯁꯤꯗꯤ ꯌꯥꯝ ꯅꯨꯡꯉꯥꯏꯇꯦ, ꯌꯥꯝ ꯁꯥꯊꯤꯅ ꯅꯨꯡꯉꯥꯏꯇꯦ꯫ ꯁꯤ ꯑꯣꯏꯔꯤꯕ ꯐꯤꯕꯝꯁꯤꯗꯤ ꯑꯩꯈꯣꯏꯒꯤ ꯂꯦꯖꯤꯁꯂꯦꯆꯔ, ꯑꯩꯈꯣꯏꯒꯤ MLAꯁꯤꯡ, ꯅꯣꯏ ꯍꯥꯛꯃꯜꯂꯕꯅꯤꯀꯣ ꯅꯣꯏ꯫ ꯅꯣꯏ ꯍꯥꯛꯃꯜꯂꯦ, ꯇꯨꯝꯗꯅ ꯅꯣꯏꯅ ꯃꯅꯤꯄꯨꯔ ꯊꯨꯒꯥꯏꯅꯕ ꯉꯥꯡꯕ ꯇꯧꯕ ꯃꯇꯝ, ꯉꯥꯡꯕ ꯃꯇꯝ ꯅꯣꯏꯅ, ꯅꯣꯏ ꯃꯆꯤꯟꯒꯤ ꯑꯩꯈꯣꯏ ꯑꯃꯇꯪ ꯑꯄꯨꯟꯕꯒꯤ ꯚꯣꯏꯁꯇꯣ ꯂꯩꯔꯒ ꯅꯣꯏꯅ ꯁꯤ ꯉꯥꯡꯕꯗꯤ ꯚꯥꯔꯠ ꯄ꯭ꯔꯥꯏꯝ ꯃꯤꯅꯤꯁꯇꯔ ꯆꯩꯌꯨ ꯍꯥꯏꯕ ꯅꯠꯇꯦ, ꯏꯟꯗꯤꯌꯥ ꯆꯩꯌꯨ ꯍꯥꯏꯕ ꯅꯠꯇꯦ꯫ ꯁꯤ ꯇꯧꯔꯤꯁꯤ ꯂꯥꯜꯂꯤ꯫ ꯀꯔꯤꯒꯤ ꯇꯧꯍꯜꯂꯤꯅꯣ? ꯇꯧꯍꯟꯒꯅꯨ꯫ ꯃꯅꯤꯄꯨꯔ ꯊꯨꯒꯥꯏꯅꯕꯁꯤ ꯑꯥꯏꯟꯒꯤ ꯃꯇꯨꯡ ꯏꯟꯅ ꯆꯩꯔꯥꯛ ꯄꯤꯌꯨ ꯍꯥꯏꯕ, ꯁꯤꯗꯤ ꯍꯥꯏꯐꯝ ꯊꯣꯛꯇꯕ꯭ꯔꯥꯕ? ꯄ꯭ꯔꯥꯏꯝ ꯃꯤꯅꯤꯁꯇꯔ ꯆꯩꯌꯨ ꯍꯥꯏꯕ ꯅꯠꯇꯦ, ꯌꯨꯅꯤꯌꯟ ꯍꯣꯝ ꯃꯤꯅꯤꯁꯇꯔ ꯆꯩꯌꯨ ꯍꯥꯏꯕ ꯅꯠꯇꯦꯕ꯫ ꯑꯗꯣ ꯑꯩꯈꯣꯏꯅ ꯃꯅꯤꯄꯨꯔ ꯊꯨꯒꯥꯏꯅꯕ ꯍꯣꯠꯅ ꯂꯩꯔꯒ ꯃꯣꯏ ꯁ꯭ꯋꯥꯏꯁꯤꯗ ꯃꯣꯏꯅ ꯅꯨꯡꯉꯥꯏꯅ ꯂꯩꯕꯒꯤ ꯐꯤꯕꯝꯗ ꯂꯩꯔꯦ꯫ ꯂꯩꯉꯥꯛ ꯁꯦꯝꯅꯤ, ꯑꯗꯨ ꯇꯧꯅꯤ, ꯑꯩꯅ ꯆꯤꯐ ꯃꯤꯅꯤꯁꯇꯔ ꯑꯣꯏꯅꯤ, ꯑꯗꯨꯅ ꯑꯣꯏꯅꯤ, ꯑꯗꯨꯅ ꯑꯣꯏꯅꯤ ꯑꯅ ꯃꯣꯏꯅ ꯂꯩꯕ ꯐꯤꯕꯝꯗ ꯂꯩꯔꯦ꯫ ꯌꯥꯔꯣꯏ, ꯑꯁꯦꯡꯕꯗꯤ ꯌꯦꯛꯅꯕꯅ ꯅꯣꯡ ꯅꯣꯡꯒꯤ ꯍꯥꯏꯅ ꯏꯃꯥ ꯂꯩꯕꯥꯛ ꯅꯨꯡꯁꯤꯕ ꯍꯥꯏꯕꯅꯤ꯫ ꯏꯃꯥ ꯂꯩꯕꯥꯛ ꯅꯨꯡꯁꯤꯕ ꯍꯥꯏꯕꯁꯦ ꯃꯤꯌꯥꯝ ꯌꯥꯎꯒꯗꯕꯅꯤꯀꯣ꯫ ꯃꯤꯌꯥꯝ ꯂꯩꯕꯒꯤ ꯏꯃꯥ ꯂꯩꯕꯥꯛ ꯂꯩꯔꯤꯅꯤ, ꯃꯤꯌꯥꯝꯅ ꯚꯣꯠ ꯊꯥꯗꯩꯅꯤꯀꯣ꯫ ꯏꯃꯥ ꯂꯩꯕꯥꯛ ꯅꯨꯡꯁꯤꯕꯗꯅꯦ ꯆꯤꯡ ꯄꯥꯠ ꯇꯨꯔꯦꯟ ꯀꯣ, ꯎꯆꯦꯛ ꯋꯥꯌꯥ ꯂꯣꯏꯅ ꯑꯩꯈꯣꯏ ꯅꯨꯡꯁꯤꯕ ꯌꯥꯎꯒꯗꯕꯅꯤ ꯃꯣꯏꯁꯦ꯫ ꯑꯗꯨꯒꯅ ꯃꯥꯂꯦꯝ ꯍꯥꯏꯕꯗꯨ ꯑꯣꯏꯔꯤꯅꯦꯕ꯫ ꯑꯗꯨꯅ ꯆꯤꯡ ꯄꯥꯠ ꯇꯨꯔꯦꯟꯁꯨ ꯅꯨꯡꯁꯤꯗꯦ, ꯎꯆꯦꯛ ꯋꯥꯌꯥ ꯅꯨꯡꯁꯤꯗꯦ ꯀꯣ, ꯃꯤꯌꯥꯝꯁꯨ ꯅꯨꯡꯁꯤꯗꯦ꯫ ꯃꯤꯌꯥꯝꯒ MLAꯒ ꯂꯩꯅꯗꯅ ꯑꯐꯕ ꯃꯔꯤꯁꯨ ꯊꯝꯕ ꯉꯝꯗꯦ, ꯂꯩꯉꯥꯛ ꯁꯦꯝꯕꯁꯨ ꯉꯝꯗꯦ꯫ ꯅꯣꯏ ꯀꯔꯤꯅꯣ? ꯅꯣꯏ ꯀꯔꯤꯅꯣ? ꯑꯗꯨ ꯍꯧꯖꯤꯛꯇꯤ ꯑꯩꯅ ꯍꯥꯏꯖꯕꯗꯨꯅꯦ, MLAꯅ ꯀꯧꯔꯝꯕꯗꯤ ꯃꯌꯥꯝꯅ ꯍꯣꯔꯤꯕꯜ ꯍꯥꯏꯅ ꯍꯥꯏꯔꯅꯤ ꯍꯥꯏꯗꯣ, ꯑꯣꯅꯔꯦꯕꯜ ꯍꯥꯏꯕꯗꯣ, ꯑꯣꯅꯔꯦꯕꯜ ꯍꯥꯏꯕꯗꯣ ꯍꯣꯔꯤꯕꯜ ꯍꯥꯏꯅ ꯍꯥꯏꯔꯛꯄꯒꯤ ꯐꯤꯕꯝꯗ ꯂꯥꯛꯄ ꯌꯥꯏꯀꯣꯅ ꯍꯥꯏꯔꯤꯕꯅꯦꯕꯀꯣ꯫ ꯑꯗꯨꯅ ꯅꯨꯡꯉꯥꯏꯇꯦ꯫ ꯒꯨꯍꯥꯇꯤꯗ ꯐꯝꯅꯤ ꯍꯥꯏꯔꯒ ꯑꯩꯈꯣꯏ ꯃꯤꯐꯝ ꯐꯝꯅꯤ ꯍꯥꯏꯕ ꯀꯨꯀꯤꯒꯤ MLAꯁꯤꯡꯕꯨ ꯒꯟ ꯄꯣꯏꯟꯠꯇ ꯇꯧꯕꯒꯤ ꯃꯑꯣꯡꯗ ꯊꯝꯕ, ꯑꯗꯨꯒ ꯁꯦꯄꯔꯦꯠ ꯑꯦꯗꯃꯤꯅꯤꯁꯇ꯭ꯔꯦꯁꯟ ꯄꯤꯒꯗꯕꯗ ꯍꯥꯏꯕꯗꯨꯒꯤ ꯍꯥꯟꯅ ꯃꯥꯡꯖꯤꯟ ꯊꯥꯒꯗꯕꯅꯤ꯫ ꯑꯗꯨꯒ ꯑꯩꯈꯣꯏꯒꯤ ꯂꯩꯉꯥꯛ ꯁꯦꯝꯕ ꯌꯥꯎꯕ ꯌꯥꯔꯣꯏ, ꯑꯗꯨ ꯇꯧꯕ ꯌꯥꯔꯣꯏ ꯈꯣꯠꯂꯣꯏꯅ ꯇꯧꯕꯁꯦ, ꯃꯁꯤ ꯌꯥꯝ ꯆꯨꯝꯗꯕꯅꯤ, ꯌꯥꯝ ꯆꯨꯝꯗꯕꯅꯦꯕ ꯃꯁꯤ꯫ ꯑꯄꯨꯟꯕ ꯃꯅꯤꯄꯨꯔ ꯀꯥꯏꯕ ꯌꯥꯔꯣꯏ, ꯑꯄꯨꯟꯕ ꯚꯥꯔꯠ ꯀꯥꯏꯕ ꯌꯥꯔꯣꯏ ꯍꯥꯏꯅꯦꯕ꯫ ꯑꯗꯨ ꯃꯣꯏꯗꯤ ꯍꯧꯖꯤꯛ ꯍꯧꯖꯤꯛ ꯁꯨ ꯆꯠꯅꯔꯀꯥꯟꯗ ꯁꯨꯒꯤ ꯒ꯭ꯔꯥꯎꯟ ꯔꯨꯜꯗ ꯃꯣꯏ ꯉꯥꯛꯅ ꯆꯠꯀꯗꯕꯅꯦꯕ꯫ ꯁꯨꯒꯤ ꯒ꯭ꯔꯥꯎꯟ ꯔꯨꯜ ꯏꯐꯣꯡ ꯐꯣꯡ ꯊꯨꯒꯥꯏꯔꯀꯥꯟꯗ ꯊꯕꯛ ꯇꯧꯕꯗ ꯚꯥꯔꯠ ꯂꯩꯉꯥꯛꯅ ꯌꯨꯅꯤꯌꯟ ꯍꯣꯝ ꯃꯤꯅꯤꯁꯇꯔ ꯀꯩ ꯃꯌꯥꯝꯅ ꯌꯦꯡ ꯂꯩꯔꯤꯁꯦ, ꯃꯁꯤꯕꯨ ꯉꯥꯛꯄ ꯂꯩꯇ꯭ꯔꯦꯕ, ꯃꯁꯤꯕꯨ ꯉꯥꯛꯄ ꯂꯩꯇ꯭ꯔꯦ꯫ ꯁꯤꯅꯤ ꯑꯩꯅ ꯍꯥꯏꯖꯅꯤꯡꯉꯤꯁꯦ꯫ ꯇꯧꯕꯤꯒꯅꯨ꯫ ꯑꯗꯨꯅ ꯃꯅꯤꯄꯨꯔ ꯊꯨꯒꯥꯏꯅꯕ ꯍꯣꯠꯅꯕ ꯍꯥꯏꯁꯦ ꯚꯥꯔꯠ ꯊꯨꯒꯥꯏꯅꯕ ꯍꯣꯠꯅꯕꯅꯤ꯫ ꯑꯗꯨꯃꯥꯏꯅ ꯃꯣꯏ ꯃꯁꯤ ꯍꯥꯟꯅ ꯑꯃꯨꯛꯇ ꯂꯩꯕꯥꯛꯁꯦ ꯑꯥꯏꯟ ꯆꯠꯄ ꯂꯩꯕꯥꯛꯅꯤ, ꯔꯨꯜꯁ ꯑꯣꯐ ꯂꯣ ꯀꯣ ꯆꯠꯂꯅꯤ꯫ ꯑꯗꯨꯅ ꯑꯥꯏꯟ ꯊꯨꯒꯥꯏꯔꯤꯕ ꯃꯌꯥꯝ ꯄꯨꯝꯅꯃꯛꯁꯦ ꯍꯥꯟꯅ ꯑꯝꯇ ꯋꯥꯔꯛꯑꯣ, ꯑꯝꯇ ꯋꯥꯔꯛꯑꯣ꯫ ꯑꯥꯏꯟꯒꯤ ꯃꯇꯨꯡ ꯏꯟꯅ ꯏꯪ ꯇꯞꯄ ꯁꯥꯟꯇꯤ ꯑꯣꯏꯕ ꯒꯨꯖꯔꯥꯠꯀꯤ ꯃꯤꯌꯥꯝꯅ ꯅꯨꯡꯉꯥꯏꯖꯕꯗꯣ, ꯄ꯭ꯔꯥꯏꯝ ꯃꯤꯅꯤꯁꯇꯔ ꯂꯥꯛꯑꯦꯅ ꯍꯔꯥꯎ ꯆꯣꯡꯖꯕꯗꯣ, ꯑꯩꯈꯣꯏꯁꯨ ꯆꯣꯡꯖꯒꯦ, ꯄ꯭ꯔꯥꯏꯝ ꯃꯤꯅꯤꯁꯇꯔ ꯆꯣꯡꯖꯒꯦ, ꯑꯩꯈꯣꯏꯁꯨ ꯍꯔꯥꯎꯖꯒꯦ, ꯏꯃꯥꯅꯤ ꯏꯄꯥꯅꯤ ꯅꯨꯃꯤꯠ ꯎꯕ ꯂꯥꯏꯅꯤꯅ ꯂꯧꯖꯒꯦ꯫ ꯑꯗꯨ ꯃꯤꯆꯤꯡ ꯃꯤꯈꯥꯏ ꯅꯥꯏꯕ ꯃꯤꯠꯌꯦꯡꯗꯤ ꯌꯦꯡꯉꯤ ꯍꯥꯏꯕ ꯅꯠꯇꯦ, ꯌꯦꯡꯕꯒ ꯃꯥꯟꯅꯔꯕ ꯍꯥꯏꯅ ꯈꯟꯖꯔꯦ꯫ ꯑꯗꯨꯅꯤ ꯑꯩꯅ ꯊꯝꯖꯔꯤꯁꯦ꯫ ꯌꯥꯝꯅ ꯃꯔꯤꯛ ꯆꯨꯝꯕ ꯋꯥꯐꯝꯅꯤ ꯑꯣꯖꯥꯅ ꯊꯝꯕꯤꯔꯤꯁꯦ꯫ ꯉꯁꯤ ꯑꯩꯈꯣꯏ ꯀꯨꯀꯤ ꯖꯣꯒꯤ ꯃꯤꯐꯝ ꯑꯃ ꯒꯨꯍꯥꯇꯤꯗ ꯐꯝꯒꯗꯕꯁꯦ ꯑꯩꯈꯣꯏꯒꯤ ꯀꯨꯀꯤ ꯂꯥꯜꯍꯧꯕꯁꯤꯡꯒꯤ ꯈꯨꯠꯇ ꯑꯣꯏꯅ ꯃꯈꯣꯏꯒꯤ MLA 10ꯁꯦ ꯂꯩꯔꯕ꯭ꯔꯥ ꯍꯥꯏꯕꯗꯨꯅꯤ ꯑꯣꯖꯥꯅ ꯂꯣꯏꯁꯤꯜꯂꯛꯄꯗ ꯊꯝꯕꯤꯔꯤꯁꯦ꯫ ꯌꯥꯝꯅ ꯃꯔꯤꯛ ꯆꯨꯝꯃꯤ꯫ ꯃꯈꯣꯏꯅ ꯁꯤ ꯇꯧ, ꯁꯤ ꯇꯧꯒꯅꯨ ꯍꯥꯏꯕ ꯋꯥꯐꯝꯗꯨꯗꯪ ꯆꯠꯄ ꯃꯈꯣꯏꯒꯤ ꯈꯨꯠꯇ ꯂꯩꯔꯦ ꯍꯥꯏꯕꯗꯨꯅꯤ ꯑꯣꯖꯥꯅ ꯂꯣꯏꯁꯤꯜꯂꯛꯄꯗ ꯊꯝꯕꯤꯔꯤꯁꯦ꯫ ꯅꯣꯠ ꯑꯣꯟꯂꯤ ꯀꯨꯀꯤ-ꯖꯣ MLAꯁꯤꯡ ꯈꯛ ꯅꯠꯇꯅ ꯑꯩꯈꯣꯏꯒꯤ ꯂꯩꯔꯤꯕ ꯇꯝꯄꯥꯛꯇ ꯂꯩꯔꯤꯕ MLAꯁꯤꯡ, ꯃꯤꯅꯤꯁꯇꯔꯁꯤꯡꯁꯤꯁꯨ ꯈꯔ ꯋꯥꯈꯜ ꯈꯔ ꯇꯥꯕꯤꯕ ꯑꯃꯗꯤ ꯂꯩꯔꯤꯕ ꯂꯩꯉꯥꯛꯁꯤꯒꯤ ꯑꯋꯥꯕꯁꯦ ꯈꯔꯁꯨ ꯈꯪꯕꯤꯕ, ꯃꯤꯠꯌꯦꯡ ꯆꯪꯍꯟꯅꯤꯡꯉꯤ ꯍꯥꯏꯕꯗꯨꯅ ꯑꯣꯖꯥꯅ ꯊꯝꯕꯤꯖꯩ꯫ ꯑꯗꯨꯒ